ꯃꯌꯥꯝꯁꯨ ꯂꯣꯏ ꯈꯪꯉꯝꯅꯤ ꯐꯣꯇꯣ ꯕꯦꯛꯒ꯭ꯔꯥꯎꯟ ꯆꯦꯟꯖ ꯇꯧꯕꯁꯤ ꯌꯥꯝ ꯂꯥꯏꯀꯣ ꯑꯗꯣ ꯑꯩꯒꯤꯁꯦ ꯑꯃꯨꯛ ꯌꯦꯡꯕꯤꯌꯨ ꯚꯤꯗꯤꯑꯣ ꯑꯍꯨꯝ ꯈꯛꯇꯪ ꯑꯩ ꯉꯁꯤꯒꯤ ꯍꯥꯞꯆꯔꯛꯀꯦ ꯀꯥꯟꯅꯕꯗꯣ ꯀꯩ ꯀꯩꯅꯣ ꯌꯦꯡꯕꯤꯌꯨꯀꯣ ꯁꯤꯒꯤ ꯕꯦꯛꯒ꯭ꯔꯥꯎꯟꯁꯦ ꯑꯩ ꯆꯦꯟꯖ ꯇꯧꯔꯛꯀꯦ ꯒꯨꯒꯜ ꯆꯪꯕꯤꯌꯣ ꯑꯗꯣꯝꯒꯤ ꯑꯗꯨꯒ ꯇꯥꯏꯞ ꯇꯧꯕꯤꯌꯨ ꯀꯣ ꯕꯦꯛꯒ꯭ꯔꯥꯎꯟ ꯔꯤꯃꯨꯚꯔ ꯁꯤꯗ ꯑꯃꯨꯛꯇꯪ ꯌꯦꯡꯕꯤꯌꯨꯀꯣ ꯁꯤ ꯕꯦꯛꯒ꯭ꯔꯥꯎꯟ ꯔꯤꯃꯨꯚꯔꯁꯦ ꯁꯤꯗ ꯌꯦꯡꯕꯤꯌꯨ ꯁꯤꯒꯤ ꯑꯗꯣꯝꯒꯤ ꯐꯣꯟꯗꯒꯤ ꯆꯪꯉꯁꯨ ꯌꯥꯏꯀꯣ ꯁꯤꯗ ꯌꯦꯡꯕꯤꯔꯣ ꯑꯗꯨꯒ ꯑꯗꯣꯝꯒꯤ ꯐꯣꯇꯣꯗꯣ ꯑꯞꯂꯣꯗ ꯇꯧꯕꯤꯔꯣꯀꯣ ꯁꯤꯒꯤ ꯐꯣꯇꯣꯁꯦ ꯑꯩ ꯑꯞꯂꯣꯗ ꯇꯧꯔꯦ ꯌꯥꯝ ꯊꯨꯕꯅꯤꯀꯣ ꯑꯗꯣꯝꯒꯤ ꯅꯦꯠ ꯁ꯭ꯄꯤꯗꯇꯣ ꯌꯥꯝ ꯊꯨꯔꯗꯤ ꯑꯗꯨꯝ ꯊꯨꯕꯅꯤ ꯁꯤꯁꯦ ꯁꯥꯁ ꯑꯗꯨꯒ ꯁꯤꯒꯤ ꯏꯐꯦꯛ ꯍꯥꯞꯄ ꯌꯥꯏ ꯃꯌꯥꯝ ꯌꯥꯎꯏꯀꯣ ꯑꯗꯣ ꯕꯦꯛꯒ꯭ꯔꯥꯎꯟꯁꯦ ꯆꯦꯟꯖ ꯇꯧꯁꯤ ꯁꯤ ꯀꯂꯔꯁꯤꯗ ꯈꯜꯂꯒꯦ ꯋꯥꯏꯠ ꯍꯥꯏꯗꯤ ꯔꯦꯗ ꯁꯨꯃꯥꯏꯅ ꯃꯊꯪ ꯃꯊꯪ ꯆꯦꯟꯖ ꯇꯧꯕ ꯌꯥꯏꯀꯣ ꯁꯤꯒꯤ ꯁ꯭ꯇꯥꯏꯜꯗ ꯑꯗꯨꯒ ꯗꯥꯎꯟꯂꯣꯗ ꯇꯧꯕꯤꯌꯨ ꯌꯥꯕꯅꯤꯀꯣ ꯁꯨꯃꯥꯏꯅ ꯗꯥꯎꯟꯂꯣꯗ ꯇꯧꯕ ꯑꯗꯨꯝ ꯒꯨꯒꯜꯗ ꯑꯗꯨꯝ ꯆꯪꯕꯤꯌꯣ ꯇꯥꯏꯞ ꯇꯧꯕꯤꯔꯣ ꯏꯃꯦꯖ ꯔꯤꯁꯥꯏꯖꯔ ꯔꯤꯗ꯭ꯌꯨꯁꯔ ꯍꯥꯏꯕ ꯌꯥꯔꯦꯀꯣ ꯁꯤꯁꯦ ꯇꯥꯏꯞ ꯇꯧꯕꯤꯌꯣ ꯑꯗꯨꯒ ꯁꯤꯒꯤ ꯁꯤꯗ ꯂꯩꯔꯤꯕ ꯁꯤ ꯃꯊꯛꯀꯤꯁꯦ ꯁꯤ ꯑꯗꯨꯝ ꯈꯟꯕꯤꯌꯣ ꯑꯗꯣꯝꯒꯤ ꯐꯥꯏꯜ ꯌꯥꯝꯅ ꯆꯥꯎꯕ ꯗꯣꯀꯨꯃꯦꯟꯒ ꯁꯕꯃꯤꯠ ꯇꯧꯕꯗ ꯑꯣꯟꯂꯥꯏꯟꯗ ꯌꯥꯗꯕꯗꯣ ꯀꯦꯕꯤ ꯃꯁꯤꯡ ꯆꯥꯎꯕꯒꯤ ꯑꯗꯨꯗꯨꯒꯤꯗꯤꯀꯣ ꯁꯤꯁꯦ ꯁꯥꯏꯖꯁꯦ ꯌꯥꯝ ꯆꯥꯎꯕꯅꯤ ꯌꯥꯝ ꯆꯥꯎꯕꯗꯤ ꯅꯠꯇꯦ ꯁꯤ ꯑꯃꯨꯛ ꯌꯦꯡꯁꯤꯀꯣ ꯃꯥꯏ ꯁꯥꯏꯖꯁꯦ ꯀꯌꯥꯅꯣꯅ ꯄ꯭ꯔꯣꯄꯔꯇꯤ ꯁꯤꯗ ꯂꯩꯔꯦ ꯃꯥꯒꯤ ꯁꯥꯏꯖꯁꯤꯗꯣ 341 ꯀꯦꯕꯤꯅꯦꯕꯀꯣ ꯁꯤꯁꯦ ꯁꯤꯗꯩꯗ ꯆꯪꯍꯜꯂꯁꯤ ꯑꯗꯨꯒ ꯑꯗꯣꯝꯒꯤ ꯑꯄꯥꯝꯕ ꯀꯦꯕꯤ ꯃꯁꯤꯡꯗꯣ ꯁꯤꯗ ꯏꯕꯤꯔꯣꯕꯀꯣ ꯁꯤꯗꯤ ꯌꯥꯝ ꯂꯥꯏꯕꯅꯤꯀꯣ ꯁꯤꯁꯦ 20 ꯀꯦꯕꯤ ꯊꯝꯅꯤꯡꯉꯤꯕ ꯄꯣꯠꯇꯣ ꯑꯗꯨꯝ ꯊꯝꯕꯤꯕ ꯌꯥꯅꯤꯀꯣ ꯁꯤꯗ ꯔꯤꯗ꯭ꯌꯨꯁ ꯁꯥꯏꯖ ꯇꯨ ꯁꯨꯃꯥꯏꯅ ꯁꯥꯏꯖꯁꯦ ꯄꯤꯛꯅ ꯂꯥꯛꯑꯅꯤꯀꯣ ꯁꯦꯞ ꯇꯧꯕꯤꯔꯣ 19 ꯀꯦꯕꯤ ꯂꯩꯈ꯭ꯔꯦ ꯗꯥꯎꯟꯂꯣꯗ ꯇꯧꯔꯣ ꯁꯤꯗ ꯇꯧꯈ꯭ꯔꯦ ꯇꯨ ꯁꯥꯏꯖꯇꯣ ꯁꯤꯗ ꯊꯣꯛꯂꯛꯑꯦ ꯇꯨ ꯁꯤꯗ 19.6 kb ꯗꯟ ꯀꯣ ꯁꯨꯃꯥꯏꯅ ꯌꯥꯝꯅ ꯂꯥꯏꯅ ꯁꯦꯝꯕ ꯌꯥꯕꯅꯤꯀꯣ ꯑꯗꯨꯒ ꯅꯦꯛꯁꯇ ꯑꯃꯒ ꯍꯥꯏꯔꯝꯒꯦꯀꯣ ꯒꯨꯒꯜꯗ ꯇꯥꯏꯞ ꯇꯧꯕꯤꯔꯣ ꯑꯗꯣꯝꯅ ꯃꯤꯒ ꯃꯥꯡꯈ꯭ꯔꯕ ꯐꯣꯇꯣꯗꯤ ꯂꯩꯍꯧꯕ ꯌꯥꯝ ꯂꯥꯏ ꯊꯤꯕ ꯌꯥꯕꯅꯤꯀꯣ ꯍꯥꯏꯗꯤ ꯃꯥꯡꯉꯤꯕ ꯃꯤꯗꯨꯅ ꯏꯟꯁꯇꯥꯒ꯭ꯔꯥꯝ ꯐꯦꯁꯕꯨꯛꯀ ꯌꯨꯁ ꯇꯧꯔꯝꯃꯒꯗꯤ ꯌꯥꯝ ꯂꯥꯏ ꯊꯤꯕ ꯌꯥꯏꯀꯣ ꯃꯤꯒꯤ ꯐꯣꯇꯣꯗꯤ ꯌꯦꯡꯉꯔꯣꯏꯁꯦ ꯑꯩꯒꯤ ꯐꯣꯇꯣꯗꯩ ꯌꯦꯡꯉꯁꯤ ꯐꯦꯁ ꯑꯥꯏ ꯗꯤ ꯊꯥꯔꯣꯅꯦ ꯒꯨꯒꯜꯗꯀꯣ ꯐꯦꯁ ꯑꯥꯏ ꯗꯤ ꯆꯦꯛ ꯊꯥꯕꯤꯔꯣ ꯑꯗꯨꯒ ꯏꯟꯇꯔ ꯇꯧꯕꯤꯔꯣ ꯆꯪꯕꯤꯔꯣ ꯁꯤ ꯑꯍꯥꯟꯕꯁꯤ ꯆꯪꯉꯣꯀꯣ ꯌꯥꯝ ꯊꯤ ꯂꯥꯏꯕꯅꯤꯗ ꯑꯗꯨꯒ ꯑꯗꯣꯝꯒꯤ ꯐꯣꯇꯣꯗꯣ ꯈꯟꯕꯤꯔꯣ ꯑꯩ ꯏꯁꯥꯒꯤꯁꯨ ꯑꯩ ꯈꯟꯖꯔꯒꯦ ꯁꯤ ꯈꯜꯂꯒꯦ ꯁꯤꯁꯤꯃ ꯈꯜꯂꯒꯦ ꯑꯗꯨꯒ ꯊꯤꯖꯦꯕꯀꯣ ꯁꯤ ꯂꯩꯔꯦ ꯁꯔꯆ ꯏꯟꯇꯔꯅꯦꯠ ꯕꯥꯏ ꯐꯦꯁ ꯑꯗꯣꯝꯒꯤ ꯐꯦꯁꯇ ꯊꯤꯗꯣꯏꯅꯤꯀꯣ ꯑꯗꯨꯝ ꯊꯣꯛꯂꯛꯑꯅꯤ ꯑꯩꯗꯤ ꯌꯨꯁ ꯇꯧꯕꯅꯤꯅ ꯁꯤꯒꯤ ꯑꯥꯏ ꯑꯟꯗꯔꯁꯇꯦꯟ ꯇꯧꯕꯤꯔꯣ ꯑꯗꯨꯒ ꯑꯦꯒ꯭ꯔꯤ ꯑꯦꯟ ꯁꯔꯆ ꯇꯧꯕꯤꯔꯣꯀꯣ ꯋꯦꯠ ꯑꯁꯤ ꯊꯣꯛꯂꯛꯏꯁꯦ ꯁꯤꯁꯦ ꯃꯄꯥꯁꯦ ꯁꯤꯗꯩꯗ ꯆꯞ ꯃꯥꯟꯅ ꯊꯝꯕꯤꯕ ꯑꯥꯔ ꯌꯨ ꯍ꯭ꯌꯨꯃꯦꯟ ꯃꯤꯑꯣꯏꯕ꯭ꯔꯥ ꯇꯦꯁ ꯇꯧꯔꯤꯅꯤ ꯁꯨꯃꯥꯏꯅ ꯖꯔ ꯊꯤꯔꯅꯤꯀꯣ ꯊꯤꯒꯥꯏꯁꯦ ꯑꯃꯨꯛ ꯅꯩꯁꯜꯂꯛꯑꯦ ꯁꯤꯗꯩ ꯑꯩꯒꯤ ꯃꯥꯟꯅꯕ ꯃꯌꯥꯝ ꯊꯣꯛꯂꯛꯑꯦꯀꯣ ꯌꯦꯡꯕꯤꯔꯣ ꯇꯣ ꯁꯤ ꯋꯥꯊꯤꯅꯦꯕ ꯑꯩ ꯌꯥꯎꯗꯦꯕꯁꯦ ꯁꯤ ꯋꯥꯊꯤꯅꯦꯕꯀꯣ ꯆꯥꯟꯅꯗꯕꯒꯤ ꯍꯥꯏꯇꯥꯔꯦ ꯁꯤ ꯑꯩ ꯌꯥꯎꯕ꯭ꯔꯥ ꯌꯦꯡꯉꯨꯅꯦ ꯌꯥꯎꯗꯦꯕ ꯁꯤꯁꯤꯃ ꯂꯩꯔꯦꯀꯣ ꯑꯃꯃꯨꯛ ꯌꯦꯡꯖꯦꯕꯀꯣ ꯐꯣꯇꯣ ꯑꯃꯒ ꯑꯃꯨꯛ ꯌꯦꯡꯖꯦꯕꯀꯣ ꯆꯪꯉꯁꯤ ꯁꯤꯁꯦ ꯑꯃꯨꯛ ꯊꯤꯔ ꯌꯦꯡꯖꯦꯕꯀꯣ ꯁꯔꯆ ꯏꯟꯇꯔꯅꯦꯠ ꯕꯥꯏ ꯐꯦꯁ ꯁꯤꯃꯨꯛ ꯊꯤꯔꯁꯤ ꯁꯤ ꯆꯤꯡꯕꯤꯔꯣ ꯊꯝꯕꯤꯔꯣ ꯀꯣ ꯊꯤꯔꯁꯦꯕ ꯁꯤ ꯑꯩ ꯐꯦꯁꯕꯨꯛꯀꯤ ꯄ꯭ꯔꯣꯐꯥꯏꯜ ꯊꯝꯃꯤꯅꯦꯕꯀꯣ ꯁꯤ ꯐꯪꯕ꯭ꯔꯥ ꯌꯦꯡꯁꯦꯕ ꯋꯥꯊꯤꯅꯦꯕ ꯑꯝꯇ ꯊꯣꯛꯇꯦꯕꯁꯦ ꯀꯥꯏ ꯊꯣꯛꯀꯦ ꯌꯥꯎꯗꯦ ꯁꯤ ꯋꯥꯊꯤꯅꯦꯕ ꯊꯣꯛꯇꯦꯕꯁꯦ ꯀꯗꯥꯏꯗꯒꯤ ꯋꯥꯊꯤ ꯋꯥꯔꯦꯝ ꯍꯣꯏ ꯑꯃꯤꯇꯥꯕ ꯕꯆꯟꯒꯨꯝꯕ ꯑꯗꯨꯝꯕꯒꯨꯝꯕ ꯍꯥꯞꯄꯗꯤ ꯊꯣꯛꯂꯛꯀꯅꯤꯀꯣ ꯊꯣꯛꯇꯦꯕ ꯑꯩꯈꯣꯏꯗꯤ
ꯁꯤꯃ ꯋꯥꯊꯤ ꯑꯣꯏꯔꯦꯀꯣ ꯊꯥꯖꯕꯤꯔꯨꯅꯨ